ꯌꯥꯝ ꯁꯥꯎꯅꯤꯡꯉꯤꯗ ꯔꯣꯅꯥꯜꯗꯣ ꯌꯥꯝ ꯁꯥꯎꯅꯤꯡꯉꯤꯗ ꯃꯥ ꯑꯩꯅ ꯔꯣꯅꯥꯜꯗꯣ ꯍꯥꯏꯕꯗꯣ ꯍꯥꯠꯇꯣꯛꯈ꯭ꯔ ꯐꯒꯗꯕꯅꯦ ꯑꯗꯣ ꯃꯣꯏꯒꯤ ꯊꯕꯛ ꯇꯧꯔꯤ ꯈꯨꯗꯤꯡꯒꯤ ꯑꯗꯨꯝ ꯌꯦꯡꯖꯟ ꯈꯣꯠꯇꯅ ꯊꯕꯛ ꯃꯥꯏ ꯑꯃꯨꯛ ꯄꯥꯛꯄ ꯉꯝꯗ꯭ꯔꯕ ꯃꯥꯏ ꯍꯥꯞꯄꯗꯤ ꯅꯨꯡꯉꯥꯏꯇꯦꯗ ꯃꯥ ꯌꯥꯝ ꯀꯟꯅ ꯂꯥꯟꯕꯗꯤ ꯑꯣꯏꯗꯦ ꯑꯁ ꯏꯇꯥꯎ ꯅꯪꯁꯨ ꯌꯥꯝ ꯈꯟꯖꯤꯟꯃꯟꯒꯔꯦ ꯍꯥꯠꯇꯣꯛꯈ꯭ꯔꯗꯤ ꯁꯔꯥ ꯇꯧꯔ ꯂꯣꯏꯒ꯭ꯔꯦꯅꯦ ꯑꯗꯨꯝ ꯑꯁ ꯑꯗꯨꯅꯦ ꯃꯥꯁꯦ ꯍꯥꯠꯇꯣꯛꯈ꯭ꯔ ꯐꯒꯗꯕꯅꯦ ꯁꯤꯗꯅꯦ ꯚꯥꯏ ꯔꯣꯅꯥꯜꯗꯣ ꯌꯥꯜ ꯂꯩ ꯃꯥ ꯉꯁꯤꯗꯤ ꯈꯪꯒꯅꯤ ꯅꯪꯒꯤ ꯅꯥꯔꯤꯡ ꯆꯥꯈ꯭ꯔꯕꯔꯥ ꯇꯥꯟꯊꯥꯗꯣ Hey!